ꯍꯜꯂꯣ ꯒꯥꯏꯁ, ꯃꯤꯌꯥꯝꯒꯤ ꯊꯣꯏꯅ ꯑꯍꯥꯟꯕ ꯃꯇꯝꯗ ꯇꯔꯥꯝꯅ ꯑꯣꯛꯆꯔꯤ꯫ ꯑꯗꯨꯒ ꯑꯩ ꯉꯁꯤꯒꯤ ꯚ꯭ꯂꯣꯒ ꯑꯁꯦ ꯍꯧꯔꯒꯦ꯫ ꯍꯥꯏꯗꯤ ꯑꯩꯒꯤ ꯁꯕꯁꯀ꯭ꯔꯥꯏꯕꯔ ꯑꯃꯅ ꯌꯥꯝ ꯇꯣꯏꯅ ꯍꯪꯕꯤꯔꯛꯄ ꯍꯥꯏꯇꯥꯔꯗꯤ, ꯚꯨꯠ ꯁꯥꯟꯅꯕꯒꯤ ꯑꯃ ꯂꯩꯌꯦꯕ, ꯊꯥꯏꯅ ꯑꯩꯈꯣꯏ ꯁꯤꯀꯤ ꯆꯠꯄꯤꯅ ꯁ꯭ꯄꯤꯔꯤꯠꯀ ꯁꯥꯟꯅꯕꯗꯣ, ꯑꯗꯨꯃꯥꯏꯅ ꯚꯨꯠ ꯁꯥꯟꯅꯕꯒꯤ꯫ ꯍꯥꯏꯗꯤ ꯁꯤ ꯆꯍꯤ 2ꯒꯤ ꯃꯃꯥꯡꯗ ꯚꯥꯏꯔꯦꯜ ꯑꯣꯏꯕ ꯂꯣꯏꯈ꯭ꯔꯕꯅꯦ, ꯍꯥꯏꯗꯤ ꯑꯇꯣꯞꯄ ꯂꯝꯗꯝꯗ꯫ ꯑꯗꯣ ꯑꯩꯈꯣꯏ ꯃꯅꯤꯄꯨꯔꯗ ꯅꯧꯍꯧꯅꯅ ꯇꯧꯔꯛꯄ꯭ꯔꯥ ꯈꯪꯗꯦ, ꯃꯥꯅ ꯅꯧꯍꯧꯅꯅ ꯀꯣꯏꯁꯟ ꯍꯪꯉꯛꯑꯦ꯫ ꯑꯩꯁꯨ ꯅꯧꯍꯧꯅꯅ ꯀꯣꯏꯁꯟ ꯍꯪꯉꯛꯄꯗ ꯑꯩꯉꯣꯟꯗꯁꯨ ꯇꯨ ꯆꯨꯡꯕ ꯑꯃ ꯐꯥꯎꯋꯦ, "ꯑꯦ, ꯁꯤꯁꯦ ꯃꯅꯤꯄꯨꯔꯗ ꯇꯧꯕ ꯍꯧꯔꯕ꯭ꯔꯥ?" ꯍꯥꯏꯅ꯫ ꯑꯗꯣ ꯁꯤ ꯃꯇꯧ ꯀꯔꯝꯅ ꯇꯧꯒꯗꯕꯅꯣ ꯍꯥꯏꯕꯗꯣ ꯑꯩ ꯍꯥꯏꯐꯦꯠ ꯍꯥꯏꯖꯒꯦ ꯍꯥꯏ ꯇꯥꯔꯗꯤ, ꯆꯦ ꯑꯃꯒ ꯄꯦꯟꯁꯤꯜ ꯑꯅꯤꯒ ꯆꯪꯗꯣꯏꯅꯦ꯫ ꯄꯦꯟꯁꯤꯜ ꯑꯅꯤ, ꯆꯦ ꯑꯃ ꯆꯪꯕꯗ ꯆꯦꯗꯨꯗ ꯅꯣ ꯌꯦꯁ, ꯅꯣ ꯌꯦꯁ ꯊꯥꯗꯣꯏꯅꯦ꯫ ꯑꯗꯣ ꯕꯨꯁꯛ ꯑꯗꯣ ꯀꯧꯗꯣꯏꯅꯦ꯫ ꯕꯨꯁꯛ ꯑꯗꯣ ꯀꯧꯕ ꯃꯇꯝꯗ ꯑꯩꯈꯣꯏꯒꯤ ꯃꯍꯥꯛꯇꯣ ꯂꯥꯛꯑ ꯃꯇꯝꯗ, ꯃꯍꯥꯛ ꯂꯥꯛꯄ꯭ꯔꯥ ꯂꯥꯛꯇꯕ꯭ꯔꯥ ꯍꯪꯕ ꯃꯇꯝꯗ ꯄꯦꯟꯁꯤꯜ ꯂꯥꯛꯇꯥꯔꯗꯤ ꯄꯦꯟꯁꯤꯜꯗꯨꯅ ꯌꯦꯁ ꯂꯣꯝꯗ ꯑꯣꯟꯈꯤꯗꯣꯏꯅꯦꯕ꯫ ꯑꯣꯟꯈ꯭ꯔꯒ ꯑꯗꯨꯒ ꯑꯩꯈꯣꯏꯅ ꯍꯪꯅꯤꯡꯕ ꯀꯣꯏꯁꯟ ꯍꯪꯕ ꯌꯥꯏꯕ꯫ "ꯑꯩ ꯍꯌꯦꯡ ꯁꯤꯒꯗ꯭ꯔꯥ ꯁꯤꯔꯣꯏꯗ꯭ꯔꯥ, ꯅꯠꯇ꯭ꯔꯒ ꯑꯩ ꯑꯦꯛꯖꯥꯝ ꯄꯥꯁ ꯇꯧꯒꯗ꯭ꯔꯥ ꯇꯧꯔꯣꯏꯗ꯭ꯔꯥ?" ꯍꯥꯏꯅ꯫ ꯇꯧꯅꯤ ꯍꯥꯏ ꯇꯥꯔꯗꯤ ꯌꯦꯁꯇ ꯆꯪꯅꯤ, ꯇꯧꯔꯣꯏ ꯍꯥꯏ ꯇꯥꯔꯗꯤ ꯅꯣꯗ ꯆꯪꯅꯤ꯫ ꯑꯗꯨꯃꯥꯏꯅ ꯂꯣꯏꯅ ꯍꯪꯕ ꯌꯥꯏꯑꯕ꯫ ꯑꯗꯨꯒ ꯁꯤꯒꯤ ꯃꯇꯥꯡꯗꯀꯣ ꯍꯪꯕꯩꯁꯦ ꯃꯍꯥꯛꯀꯤ ꯀꯣꯏꯁꯟ ꯍꯪꯕꯒꯤ ꯂꯤꯃꯤꯠ ꯂꯩꯕꯅꯦꯀꯣ꯫ ꯍꯥꯏꯗꯤ ꯀꯣꯏꯁꯟ ꯀꯌꯥ ꯍꯪꯒꯗꯒꯦ, ꯀꯃꯥꯏꯅ ꯇꯧꯔ ꯍꯪꯒꯗꯒꯦ, ꯀꯔꯝ ꯃꯇꯝꯗ ꯇꯧꯒꯗꯒꯦ ꯍꯥꯏꯕꯒꯤ ꯃꯇꯥꯡꯗ, ꯑꯗꯨꯒꯤ ꯗꯤꯇꯦꯜꯁꯀꯤ ꯃꯇꯥꯡꯗꯗꯤ ꯑꯩ ꯀꯨꯞꯅ ꯆꯠꯆꯔꯔꯣꯏ꯫ ꯃꯔꯝꯗꯤ ꯑꯩ ꯉꯁꯤ ꯚꯤꯗꯤꯑꯣꯁꯦ ꯌꯦꯡꯉꯒ ꯃꯌꯥꯝꯁꯨ ꯑꯗꯨꯃꯥꯏꯅ ꯇꯧꯅꯤꯡꯕꯒꯤ ꯐꯤꯜ ꯐꯥꯎꯔꯛꯑꯒ, ꯇꯤꯅꯦꯖꯔ ꯍꯥꯏꯁꯤꯗꯤ ꯈꯨꯗꯤꯡꯃꯛ ꯇꯦꯁ ꯇꯧꯅꯤꯡꯉꯤꯗꯅ꯫ ꯑꯗꯣ ꯁꯤ ꯚꯨꯠ ꯁꯥꯟꯅꯕꯒꯤ ꯃꯇꯥꯡꯗ, ꯍꯥꯏꯗꯤ ꯀꯃꯥꯏꯅ ꯁꯥꯟꯅꯒꯗꯒꯦ, ꯅꯠꯇ꯭ꯔꯒ ꯀꯔꯤ ꯃꯃꯤꯡ ꯀꯧꯒꯦ, ꯀꯃꯥꯏꯅ ꯇꯧꯒꯗꯒꯦ ꯍꯥꯏꯕꯗꯣ, ꯑꯗꯨ ꯑꯩ ꯀꯅꯥꯝꯇꯗ ꯍꯥꯏꯗꯣꯛꯄ ꯉꯝꯖꯔꯣꯏ꯫ ꯍꯣꯏ, ꯍꯥꯏꯕꯗꯤ ꯁꯤꯗꯤ ꯑꯗꯨꯛ ꯃꯇꯤꯛ ꯐꯠꯇꯕ ꯊꯕꯛꯅꯤ, ꯁꯤ ꯇꯧꯕꯤꯔꯨꯅꯨ, ꯍꯥꯏꯗꯤ ꯁꯤ ꯇꯁꯦꯡꯅ ꯂꯩ ꯍꯥꯏꯕꯒꯤ ꯄ꯭ꯔꯨꯐꯅꯦ ꯑꯩꯅ ꯄꯤꯅꯤꯡꯉꯤꯁꯦ꯫ ꯃꯔꯝꯗꯤ ꯍꯥꯏꯗꯤ ꯁꯤꯒꯤ ꯃꯇꯥꯡꯁꯤꯗ ꯅꯦꯁꯅꯦꯜꯒꯤ ꯑꯣꯏꯕ ꯅ꯭ꯌꯨꯁ ꯆꯦꯅꯦꯜ ꯑꯆꯧꯕꯗꯁꯨ ꯈꯟꯅ ꯅꯩꯅꯈ꯭ꯔꯕꯅꯦ꯫ ꯍꯥꯏꯗꯤ ꯁꯤꯒꯤ ꯆꯍꯤ 1ꯒꯤ ꯃꯃꯥꯡ, ꯆꯍꯤ 1.5ꯒꯤ ꯃꯃꯥꯡꯗ, ꯍꯥꯏꯗꯤ ꯁꯤꯒꯨꯝꯕꯁꯦ ꯍꯣꯁꯇꯦꯜꯗ ꯑꯗꯨꯛ ꯃꯇꯤꯛ ꯚꯥꯏꯔꯦꯜ ꯑꯣꯏꯅ ꯁꯥꯟꯅꯔꯛꯄ꯫ ꯑꯗꯨꯗ ꯁꯤꯁꯦ ꯍꯣꯏ, 100% ꯌꯥꯕꯗꯤ ꯅꯠꯇꯦꯀꯣ, 80%ꯗꯤ ꯌꯥꯏ, ꯑꯗꯨꯝ ꯌꯥꯗꯕꯁꯨ ꯌꯥꯎꯋꯦ, ꯍꯥꯏꯗꯤ ꯐꯦꯜ ꯑꯣꯏꯕꯁꯨ ꯌꯥꯎꯋꯦ꯫ ꯑꯗꯣ ꯃꯈꯣꯏꯒꯤ ꯁꯤꯁꯇꯦꯝꯗꯣ ꯂꯥꯟꯕꯩꯔꯥ ꯀꯔꯤꯒꯤꯅꯣ ꯈꯪꯗꯦ, ꯑꯗꯨ ꯇꯥꯔꯁꯨ 80%ꯗꯤ ꯌꯥꯏ꯫ ꯑꯗꯨꯅ ꯁꯤꯒꯤꯁꯦ ꯑꯗꯨꯛ ꯃꯇꯤꯛ ꯕꯦꯟ ꯇꯧꯈ꯭ꯔꯕꯅꯦ, ꯑꯗꯨꯛ ꯃꯇꯤꯛ ꯚꯥꯏꯔꯦꯜ ꯑꯣꯏꯔꯒ ꯕꯦꯟ ꯇꯧꯈ꯭ꯔꯕꯅꯦ꯫ ꯑꯗꯨꯒ ꯑꯗꯨꯒꯤ ꯆꯦꯅꯦꯜꯒꯤ ꯂꯤꯡꯗꯨꯁꯨ ꯑꯩ ꯍꯥꯄꯛꯀꯦ ꯇꯧꯕꯅꯦ, ꯑꯗꯨ ꯇꯥꯔꯁꯨ ꯑꯃꯨꯛ ꯍꯥꯄꯛꯑꯔꯣꯏꯀꯣ, ꯍꯥꯏꯗꯤ ꯃꯈꯣꯏ ꯄꯥꯎꯗ ꯈꯟꯅ ꯅꯩꯅꯕꯗꯣ꯫ ꯃꯔꯝꯗꯤ ꯑꯗꯨꯒꯤ ꯚꯨꯠꯇꯨꯒꯤ ꯃꯃꯤꯡꯗꯣ ꯄꯜꯂꯦꯕ, ꯃꯃꯤꯡꯗꯣ ꯄꯜꯂꯕꯅꯤꯅ ꯌꯨꯇ꯭ꯌꯨꯕꯇ ꯁꯔꯆ ꯇꯧꯔ ꯊꯤꯕ ꯃꯇꯝꯗ ꯃꯌꯥꯝꯅ ꯑꯗꯨꯛ ꯃꯇꯤꯛ ꯌꯥꯝ ꯊꯤ ꯂꯥꯏꯅ ꯐꯪꯒꯅꯤ꯫ ꯑꯗꯨꯅ ꯑꯩꯒꯤ ꯑꯗꯨꯒꯤ ꯚꯤꯗꯤꯑꯣꯒꯤ ꯂꯤꯡꯗꯣ ꯍꯥꯄꯛꯇꯕꯅꯦ꯫ ꯁꯤ ꯑꯆꯨꯝꯕꯅꯦ, ꯑꯗꯣ ꯃꯌꯥꯝ ꯊꯥꯖꯔꯣꯏꯗꯕ ꯑꯣꯏꯇꯥꯔꯗꯤ ꯌꯦꯡꯕꯤꯗ꯭ꯔꯁꯨ ꯀꯩꯁꯨꯝ ꯀꯥꯏꯗꯦ, ꯑꯗꯨꯕꯨ ꯑꯆꯨꯝꯕꯅꯦ, ꯁꯤꯗꯤ ꯑꯆꯨꯝꯕꯅꯦ꯫ ꯑꯗꯨꯒ ꯑꯩ ꯁꯤꯒꯤ ꯚꯨꯠꯀꯤ ꯋꯥꯔꯤꯁꯦ, ꯚꯨꯠꯁꯤꯅ ꯈꯪꯕ꯭ꯔꯥ, ꯍꯥꯏꯗꯤ ꯃꯤꯗꯣ, ꯚꯨꯠꯇꯨꯅ ꯑꯍꯤꯡꯗ ꯂꯥꯛꯑꯒ ꯃꯤꯗꯣ ꯍꯥꯠꯂꯝꯃꯦ ꯈꯣꯠꯂꯝꯃꯦ ꯍꯥꯏꯕꯒꯤ ꯄꯥꯎꯗꯤ ꯑꯝꯇ ꯂꯩꯇꯦꯀꯣ꯫ ꯑꯗꯨꯕꯨ ꯍꯥꯏꯗꯤ ꯑꯗꯨꯃꯥꯏꯅ ꯚꯨꯠ ꯑꯃ ꯂꯥꯛꯑꯕꯅꯤꯅ ꯃꯉꯣꯟꯗ ꯔꯤꯌꯦꯛꯁꯟ ꯇꯧꯕ ꯌꯥꯎꯋꯦꯕ꯫ ꯍꯥꯏꯗꯤ ꯁꯝꯅ ꯍꯥꯏꯔꯕꯗ ꯈꯪꯕ꯭ꯔꯥ, ꯑꯩꯈꯣꯏꯅ ꯚꯨꯠꯇꯣ ꯍꯧꯖꯤꯛ ꯁꯥꯟꯅꯔꯤ ꯃꯇꯝꯗꯀꯣ, ꯇꯨꯡꯗ ꯑꯩꯈꯣꯏ ꯄꯣꯠ ꯆꯩ ꯀꯩꯀꯩ ꯊꯝꯕ ꯈꯣꯠꯄ ꯂꯩꯗꯥꯏꯅꯦ, ꯁꯤ ꯃꯇꯣꯟꯗ ꯀ꯭ꯔꯣꯡ ꯀ꯭ꯔꯥꯡ ꯇꯥꯔꯛꯄꯒꯨꯝꯕ, ꯃꯥ ꯂꯥꯛꯑꯦꯅ ꯔꯤꯌꯦꯛꯁꯟ ꯐꯪꯕꯒꯤ, ꯅꯠꯇ꯭ꯔꯒꯅ ꯄꯦꯟꯁꯤꯜꯗꯣ ꯂꯦꯡꯉꯛꯄꯒꯨꯝꯕ, ꯑꯗꯨꯃꯥꯏꯅ ꯇꯧꯋꯦ꯫ ꯍꯥꯏꯗꯤ ꯑꯩꯈꯣꯏ ꯃꯨꯠ ꯃꯥꯡꯗꯨꯗ ꯑꯗꯨꯒꯨꯝꯕ ꯇꯝꯅꯕ ꯐꯤꯕꯝ ꯑꯃꯗ ꯎꯔꯛ ꯇꯥꯔꯗꯤ ꯑꯩꯈꯣꯏ ꯍꯥꯔꯠ ꯁꯣꯟꯕ ꯃꯤꯑꯣꯏ ꯑꯃ ꯑꯣꯏꯇꯥꯔꯗꯤ ꯈꯨꯗꯣꯡ ꯊꯤꯕ ꯌꯥꯏ, ꯁꯤꯕ ꯌꯥꯏ, ꯅꯠꯇ꯭ꯔꯒ ꯃꯦꯟꯇꯦꯜꯂꯤ ꯕ꯭ꯔꯦꯟꯁꯦ ꯆꯥꯛꯑꯒ ꯁꯥꯏꯀꯦꯇ꯭ꯔꯤꯛꯁ ꯅꯥꯔꯒ ꯑꯗꯨꯝ ꯕꯣꯔꯥ ꯌꯥꯜꯂꯒ ꯆꯠꯈꯤꯕꯁꯨ ꯌꯥꯏꯗꯅ꯫ ꯑꯗꯨꯅ ꯌꯥꯔꯤꯃꯈꯩ ꯁꯤꯁꯦ ꯇꯧꯕꯤꯔꯣꯏꯁꯦ, ꯇꯧꯕꯤꯒꯅꯨ꯫ ꯑꯗꯨꯒ ꯁꯤꯁꯦ ꯑꯩ ꯀꯩ ꯃꯔꯝꯒꯤ ꯇꯦꯛ ꯅ꯭ꯌꯨꯁꯁꯤꯗ ꯄꯨꯁꯜꯂꯛꯏꯅꯣ ꯍꯥꯏ ꯃꯇꯝꯗ, ꯇꯦꯛ ꯅ꯭ꯌꯨꯁꯀ ꯌꯥꯝ ꯊꯤꯅ ꯃꯔꯤ ꯂꯩꯅꯕ ꯇꯣꯄꯤꯛ ꯑꯃꯅꯦ꯫ ꯀꯃꯥꯏꯅ ꯃꯔꯤ ꯂꯩꯅꯩꯗꯣ ꯑꯩ ꯍꯥꯏꯐꯦꯠ ꯃꯌꯥꯝꯗ ꯁꯤꯌꯔ ꯍꯥꯏꯒꯦꯀꯣ꯫ ꯍꯥꯏꯗꯤ ꯑꯩꯈꯣꯏ ꯚꯨꯠ ꯁꯥꯟꯅꯕ ꯍꯥꯏꯁꯦ ꯃꯌꯥꯝꯅ ꯂꯣꯏ ꯈꯪꯅꯔꯝꯃꯅꯤ꯫ ꯍꯣꯏ, ꯈꯪꯗꯕ ꯌꯥꯎ ꯇꯥꯔꯁꯨ ꯅꯈꯣꯏꯒꯤ ꯑꯍꯜ ꯂꯃꯟꯗ ꯍꯪꯕꯤꯔꯝꯃꯣ꯫ ꯃꯇꯝ ꯑꯃꯗ ꯃꯅꯤꯄꯨꯔꯁꯤꯗ ꯚꯨꯠ ꯁꯥꯟꯅꯕꯗ ꯇꯣꯞ ꯆꯦꯜꯂꯝꯃꯤꯅꯦ꯫ ꯍꯥꯏꯗꯤ ꯚꯨꯠ ꯁꯥꯟꯅꯕ ꯑꯗꯨꯛ ꯃꯇꯤꯛ ꯂꯩꯔꯝꯃꯤꯅꯦ, ꯑꯗꯨꯛ ꯃꯇꯤꯛ ꯍꯩꯔꯝꯃꯤꯅꯦ꯫ ꯑꯗꯣ ꯚꯨꯠ ꯁꯥꯟꯅꯕ ꯃꯤꯑꯣꯏꯁꯤꯡꯁꯦ ꯃꯈꯣꯏꯁꯦ ꯄꯣꯛꯂꯛꯄꯗꯒꯤ ꯃꯁꯥꯗ ꯁꯨꯄꯔ ꯄꯋꯥꯔ ꯌꯥꯎꯔꯒ ꯄꯣꯛꯂꯛꯄ ꯑꯝꯇ ꯅꯠꯇꯦꯕ꯫ ꯍꯥꯏꯕꯗꯤ ꯏꯔꯝꯃꯤꯕ ꯈꯔ, ꯂꯥꯏꯔꯤꯛꯇ ꯀꯩꯗ ꯏꯔꯝꯕ ꯈꯔꯗꯣ, ꯃꯟꯇ꯭ꯔ ꯅꯨꯡꯗ꯭ꯔ ꯈꯔꯗꯣ ꯄꯥꯔꯒ ꯚꯨꯠꯇꯣ ꯀꯧꯔꯒ, ꯊꯋꯥꯏꯗꯣ ꯀꯧꯔꯒ ꯁꯥꯟꯅꯔꯤꯅꯦꯕ꯫ ꯑꯗꯨꯃꯥꯏꯅ ꯑꯩꯈꯣꯏꯒꯤ ꯉꯁꯤꯒꯤ ꯋꯦꯕꯁꯥꯏꯠꯁꯤꯗꯁꯨ ꯈꯪꯕ꯭ꯔꯥ, ꯍꯥꯏꯗꯤ ꯋꯦꯕꯁꯥꯏꯠꯁꯤꯗ ꯃꯈꯜ ꯑꯍꯨꯝ ꯊꯣꯛꯅ ꯈꯥꯏꯔꯒ ꯂꯩꯌꯦꯕ꯫ ꯍꯥꯏꯗꯤ ꯁꯔꯐꯦꯁ ꯋꯦꯕ, ꯗꯤꯞ ꯋꯦꯕ, ꯑꯗꯨꯒꯤ ꯃꯊꯪꯗ ꯗꯥꯔꯛ ꯋꯦꯕ, ꯋꯦꯕ ꯑꯍꯨꯝ ꯊꯣꯛꯅ ꯈꯥꯏꯗꯣꯛꯑ ꯊꯝꯃꯦꯕ꯫ ꯑꯩꯈꯣꯏ ꯃꯌꯥꯝꯅ ꯋꯦꯕꯇ ꯁꯔꯆ ꯇꯧꯕ, ꯒꯨꯒꯜꯗ ꯁꯔꯆ ꯇꯧꯕ ꯈꯣꯠꯂꯤꯕ, ꯑꯗꯨ ꯑꯗꯥ ꯊꯤꯔꯤꯕ ꯈꯣꯠꯂꯤꯕꯁꯤꯡꯁꯤꯗꯤ ꯃꯌꯥꯝꯅ ꯄꯥꯏꯅꯔꯤꯁꯤꯗꯤ ꯁꯔꯐꯦꯁ ꯋꯦꯕꯁꯤꯅꯦꯕ꯫ ꯑꯗꯨꯒ ꯗꯤꯞ ꯋꯦꯕ, ꯗꯤꯞ ꯋꯦꯕꯁꯤꯗꯤ ꯈꯪꯕ꯭ꯔꯥ, ꯑꯩꯈꯣꯏ ꯒꯨꯒꯜꯁꯇ ꯍꯦꯛꯇ ꯁꯔꯆ ꯇꯧꯔꯒ ꯊꯤꯕꯗ ꯐꯪꯉꯣꯏꯕ꯫ ꯍꯥꯏꯗꯤ ꯄꯔꯁꯣꯅꯦꯜ ꯄꯔꯃꯤꯁꯟ ꯑꯃ ꯌꯥꯎꯗ꯭ꯔꯒꯗꯤ, ꯑꯗꯨꯒꯨꯝꯕꯒꯤ ꯋꯦꯕꯇꯨꯒꯤ ꯈꯔ ꯀꯨꯞꯅ ꯈꯪꯕ ꯃꯤ ꯑꯃ ꯌꯥꯎꯗ꯭ꯔꯒꯗꯤ꯫ ꯑꯗꯨꯒ ꯗꯤꯞ ꯋꯦꯕꯁꯤꯗꯗꯤ ꯈꯪꯕ꯭ꯔꯥ, ꯏꯂꯤꯒꯦꯜ ꯑꯣꯏꯕ ꯄꯣꯠꯁꯛ ꯑꯝꯇꯗꯤ ꯌꯥꯎꯗꯦ, ꯃꯈꯣꯏꯒꯤ ꯑꯣꯏꯕꯗꯤ ꯂꯤꯒꯦꯜ ꯑꯣꯏꯕ ꯉꯥꯛꯇꯅꯦ꯫ ꯑꯗꯨꯕꯨ ꯏꯂꯥꯏ ꯂꯥꯏꯅ ꯊꯤꯕ ꯐꯪꯗꯕ ꯀꯔꯝꯕ ꯄꯣꯠꯁꯛ ꯐꯪꯉꯤ ꯍꯥꯏꯕ ꯃꯇꯝꯗ, ꯑꯩꯈꯣꯏꯒꯤ ꯕꯤꯖꯤꯅꯦꯁꯀꯤ ꯑꯣꯏꯕ ꯃꯇꯥꯡꯗ ꯑꯆꯧꯕ ꯗꯤꯇꯦꯜꯁꯀꯨꯝꯕ ꯊꯝꯕ, ꯂꯣꯠꯁꯤꯜꯂꯒ ꯊꯝꯕꯒꯨꯝꯕ, ꯍꯥꯏꯗꯤ ꯄꯔꯁꯣꯅꯦꯜ ꯃꯤꯉꯣꯟꯗ ꯍꯥꯏꯗꯣꯛꯄ ꯌꯥꯗꯕ ꯄꯣꯠ ꯆꯩ ꯀꯩꯗꯧ, ꯃꯁꯥ ꯃꯁꯥꯒꯤ ꯄꯔꯁꯣꯅꯦꯜ ꯑꯣꯏꯕꯗꯣ, ꯑꯗꯨꯒꯨꯝꯕꯒꯤꯗꯣ ꯂꯣꯠꯁꯤꯜꯂ ꯊꯝꯃꯦ꯫ ꯑꯗꯨꯒ ꯗꯥꯔꯛ ꯋꯦꯕꯁꯤꯗꯤ ꯑꯗꯨꯛ ꯃꯇꯤꯛ ꯏꯂꯤꯒꯦꯜ ꯑꯣꯏꯕ ꯄꯣꯠꯁꯛ ꯉꯥꯛꯇꯅꯦ꯫ ꯁꯤꯁꯦ ꯆꯪꯕꯁꯨ ꯌꯥꯗꯦꯀꯣ꯫ ꯀꯩꯒꯨꯝꯕ ꯅꯈꯣꯏ ꯗꯥꯔꯛ ꯋꯦꯕꯁꯤꯗ ꯆꯪꯕ ꯊꯦꯡꯅꯔꯝꯃꯒꯗꯤ ꯅꯈꯣꯏ ꯄꯨꯂꯤꯁꯅ ꯐꯥꯕ ꯌꯥꯏ꯫ ꯑꯗꯨꯛ ꯃꯇꯤꯛ ꯀꯦꯁ ꯌꯥꯝ ꯆꯥꯎꯋꯦ ꯁꯤꯒꯤ ꯃꯇꯥꯡꯗ꯫ ꯑꯗꯨꯅ ꯑꯗꯨꯒꯨꯝꯕ ꯗꯥꯔꯛ ꯋꯦꯕꯁꯤꯗ ꯈꯪꯕ꯭ꯔꯥ, ꯃꯈꯣꯏꯅ ꯑꯗꯨꯒꯨꯝꯕ ꯚꯨꯠ ꯁꯥꯟꯅꯕ ꯈꯣꯠꯄꯒꯤ ꯋꯥꯔꯤ ꯀꯩꯀꯩ, ꯂꯥꯏꯔꯤꯛ ꯀꯩꯀꯩꯗꯣ ꯈꯪꯕ꯭ꯔꯥ, ꯍꯥꯏꯗꯤ ꯂꯣꯠꯁꯤꯜꯂ ꯂꯣꯠꯁꯤꯜꯂ ꯊꯝꯃꯦꯕ, ꯂꯣꯠꯁꯤꯜꯂ ꯂꯣꯠꯁꯤꯜꯂ ꯊꯝꯃꯦꯕ꯫ ꯑꯗꯨꯒ ꯅꯦꯠꯀꯤ ꯃꯇꯥꯡꯗ ꯌꯥꯝ ꯊꯤ ꯈꯪꯕ, ꯋꯦꯕꯀꯤ ꯃꯇꯥꯡꯗ ꯌꯥꯝ ꯊꯤ ꯈꯪꯕ ꯑꯆꯧꯕ ꯍꯦꯀꯔ ꯃꯌꯥꯝ ꯑꯃꯁꯨ ꯂꯩꯔꯤꯗꯅ ꯄ꯭ꯔꯤꯊꯤꯕꯤꯗ꯫ ꯃꯈꯣꯏꯁꯤꯅꯀꯣ ꯃꯅꯨꯡꯒꯤ ꯋꯥꯔꯤꯈꯩꯗꯣ ꯑꯗꯣ ꯂꯧꯊꯣꯛꯑꯒ, ꯚꯨꯠꯀꯤ ꯋꯥꯔꯤꯈꯩꯗꯣ ꯂꯧꯊꯣꯛꯑꯒ ꯄꯥꯊꯣꯛꯑꯒ ꯃꯈꯣꯏꯅ ꯑꯃꯨꯛ ꯐ꯭ꯂꯥꯁ ꯇꯧꯔꯛꯄꯅꯦꯕ꯫ ꯍꯥꯏꯗꯤ ꯁꯨꯃꯥꯏꯅ ꯚꯨꯠ ꯁꯥꯟꯅꯕ ꯌꯥꯏ, ꯈꯣꯠꯄ ꯌꯥꯏ, ꯑꯗꯨ ꯇꯧꯕ ꯌꯥꯏ, ꯑꯗꯥ ꯇꯧꯕ ꯌꯥꯏ, ꯁꯨꯃꯥꯏꯅ ꯐ꯭ꯂꯥꯁ ꯇꯧꯔꯛꯑꯒ ꯑꯗꯨꯛ ꯃꯇꯤꯛ ꯆꯥꯎꯅ ꯚꯥꯏꯔꯦꯜ ꯑꯣꯏꯕꯅꯦꯕ꯫ ꯚꯨꯠ ꯁꯥꯟꯅꯕꯁꯦꯀꯣ, ꯃꯈꯣꯏꯅ, ꯚꯨꯠ ꯁꯥꯟꯅꯕꯁꯦ ꯈꯪꯕ꯭ꯔꯥ, ꯑꯩꯒꯤ ꯁꯕꯁꯀ꯭ꯔꯥꯏꯕꯔꯅ ꯍꯪꯉꯛꯄꯁꯦ, ꯁꯤꯁꯦ ꯇꯣꯄꯤꯛꯁꯤ ꯃꯇꯥꯡꯗꯇꯪ ꯍꯪꯉꯛꯄꯒꯤ, ꯁꯤꯒꯤ ꯃꯇꯥꯡꯗ ꯅꯩꯅꯕꯅꯤꯀꯣ꯫ ꯑꯗꯨꯒ ꯍꯧꯖꯤꯛ ꯈꯪꯕ꯭ꯔꯥ, ꯇꯣꯞ 10 ꯂꯩꯔꯦꯕ꯫ ꯍꯥꯏꯗꯤ ꯄ꯭ꯔꯤꯊꯤꯕꯤꯗ ꯕꯦꯟ ꯇꯧꯈꯤꯕ ꯑꯗꯨꯛ ꯃꯇꯤꯛ ꯑꯦꯐꯦꯛ ꯑꯣꯏꯕ, ꯑꯗꯨꯛ ꯃꯇꯤꯛ ꯌꯥꯝ ꯊꯤ ꯂꯥꯏꯅꯁꯨ ꯁꯥꯟꯅꯕ ꯌꯥꯕ, ꯌꯥꯝ ꯊꯤꯅꯁꯨ ꯑꯦꯐꯦꯛ ꯑꯣꯏꯕ ꯇꯣꯞ 10 ꯕꯨꯠ ꯁꯥꯟꯅꯕꯒꯤ ꯃꯈꯜ 10 ꯂꯩꯌꯦꯕ꯫ ꯍꯥꯏꯗꯤ ꯊꯥꯏꯅ ꯃꯇꯝ ꯑꯃꯗ ꯐꯨꯝꯃꯨꯔꯒ ꯂꯣꯠꯂꯨꯔꯒ ꯂꯣꯏꯔꯒ ꯊꯝꯈꯤꯕ ꯄꯣꯠꯁꯦ, ꯍꯥꯏꯗꯤ ꯏꯟꯇꯔꯅꯦꯠ ꯂꯥꯛꯄꯗꯒꯤ ꯑꯗꯨ ꯅꯧꯍꯧꯅꯅ ꯑꯃꯨꯛ ꯄꯨꯊꯣꯔꯛꯑꯒ ꯑꯗ ꯁꯥꯟꯅꯕꯒꯤ ꯕꯨꯠ ꯁꯥꯟꯅꯕ ꯃꯈꯜ 10 ꯂꯩ, ꯌꯥꯝ ꯊꯤ ꯂꯥꯏꯅ, ꯑꯗꯨꯒ ꯌꯥꯝ ꯊꯤꯅ ꯀꯤꯕꯁꯨ ꯑꯣꯏꯕ꯫ ꯇꯦꯛꯅꯤꯀꯦꯜ ꯊꯣꯛꯂꯛꯄꯗꯒꯤ ꯑꯀꯥꯏꯕ ꯃꯌꯥꯝꯁꯨ ꯂꯥꯛꯑꯦ, ꯑꯐꯕ ꯃꯌꯥꯝꯁꯨ ꯂꯥꯛꯑꯦ꯫ ꯁꯤꯅꯤ ꯑꯩꯅ ꯍꯥꯏꯅꯤꯡꯉꯤꯁꯦ꯫ ꯑꯗꯨ